ꯏꯕꯦꯝꯃꯜ ꯀꯞꯄꯒ, "ꯏꯃꯥꯒꯤ ꯏꯕꯨꯡꯉꯣ, ꯏꯃꯥꯗꯤ ꯏꯆꯥꯒꯤ ꯃꯇꯧꯁꯦ ꯌꯦꯡꯕ ꯉꯝꯗ꯭ꯔꯦ꯫ ꯆꯥꯛ ꯈꯔ ꯆꯥꯁꯤꯟꯁꯤ꯫" ꯂꯣꯌꯥ, "ꯏꯃꯥ, ꯑꯩ ꯆꯥꯅꯤꯡ ꯊꯛꯅꯤꯡꯕ ꯐꯥꯎꯗ꯭ꯔꯦ꯫ ꯅꯨꯡꯁꯤꯊꯣꯏꯒꯤ ꯄꯥꯎ ꯑꯝꯇ ꯇꯥꯕ ꯐꯪꯗ꯭ꯔꯦꯀꯣ ꯏꯃꯥ꯫" ꯂꯣꯌꯥꯅ ꯊꯕꯛ ꯍꯜꯂꯛꯄ ꯈꯨꯗꯤꯡ ꯅꯨꯡꯁꯤꯊꯣꯏꯒꯤ ꯐꯣꯇꯣ ꯌꯦꯡꯗꯨꯅ ꯀꯞꯇꯨꯅ ꯂꯩꯈꯤ꯫ ꯂꯣꯌꯥꯒꯤ ꯃꯃꯥꯅ ꯂꯣꯌꯥꯕꯨ ꯅꯨꯄꯤ ꯑꯃ ꯊꯤꯅꯕ ꯍꯥꯏꯔꯝꯃꯤ꯫ ꯂꯣꯌꯥꯅ ꯌꯥꯔꯝꯗꯦ꯫ ꯏꯕꯦꯝꯃꯜ, "ꯏꯕꯨꯡꯉꯣ, ꯑꯩꯁꯨ ꯏꯃꯧꯗꯨ ꯊꯤꯔꯤꯕꯅꯤꯅꯦ꯫ ꯑꯩꯁꯨ ꯅꯨꯡꯁꯤꯔꯤꯕꯅꯤꯅꯦ꯫ ꯑꯗꯨꯕꯨ ꯏ ꯄꯥꯎ ꯑꯃꯠꯇ ꯐꯪꯗ꯭ꯔꯦ꯫ ꯊꯣꯛꯈ꯭ꯔꯗꯤ ꯊꯣꯛꯈ꯭ꯔꯦ, ꯈꯜꯂꯨꯔꯅꯨ꯫ ꯏꯃꯨꯡꯁꯤꯒꯤ ꯗꯥꯔ ꯃꯨꯠꯄ ꯌꯥꯔꯣꯏ꯫ ꯑꯗꯨꯅ ꯅꯨꯄꯤ ꯑꯃ ꯊꯤꯅꯕ ꯇꯧꯔꯁꯤ꯫" ꯂꯣꯌꯥ, "ꯏꯃꯥ, ꯑꯩ ꯃꯇꯝ ꯈꯔ ꯄꯤꯕꯤꯌꯨ꯫" ꯏꯕꯦꯝꯃꯜꯁꯨ ꯃꯆꯥꯒꯤ ꯋꯥꯗꯨ ꯇꯥꯕꯗ ꯌꯥꯔꯝꯃꯤ꯫ ꯂꯣꯌꯥꯅ ꯈꯜꯂꯛꯏ, ꯌꯥꯏꯐꯕꯤꯕꯨ ꯏꯃꯥꯍꯣꯏꯒꯤ ꯃꯥꯡꯗ ꯃꯥꯕꯨ ꯅꯨꯡꯁꯤꯕ ꯁꯥꯔꯒꯦ ꯈꯟꯈꯤ꯫ ꯅꯨꯃꯤꯠ ꯈꯨꯗꯤꯡꯒꯤ ꯃꯪꯗꯨꯅ ꯂꯩꯕꯅ ꯂꯣꯌꯥ ꯑꯉꯥꯎꯕ ꯑꯃꯒꯨꯝ ꯂꯩꯔꯛꯂꯦ꯫ ꯂꯣꯌꯥꯒꯤ ꯇꯥꯔꯤꯕ ꯑꯋꯥꯕꯗꯨ ꯉꯧꯕ ꯑꯃꯗꯤ ꯊꯣꯏ, ꯃꯈꯣꯏ ꯑꯅꯤꯁꯨ ꯌꯥꯝ ꯋꯥꯖꯔꯝꯃꯤ꯫ ꯃꯈꯣꯏ ꯑꯅꯤꯁꯨ ꯅꯨꯡꯁꯤꯊꯣꯏꯕꯨ ꯊꯤꯕ ꯂꯦꯞꯂꯝꯗꯦ꯫ ꯅꯨꯃꯤꯠ ꯈꯔꯅꯤ ꯍꯧꯈ꯭ꯔꯦ꯫ ꯅꯣꯡꯃ ꯅꯣꯡꯃꯒꯤ ꯑꯁꯨꯝ ꯑꯁꯨꯝ ꯍꯧꯈꯤꯕꯅ ꯅꯨꯡꯁꯤꯊꯣꯏ ꯊꯤꯕ ꯐꯪꯂꯛꯇꯕ ꯊꯥ 2-3 ꯁꯨꯔꯛꯂꯦ꯫ ꯑꯗꯨꯕꯨ ꯂꯣꯌꯥꯗꯤ ꯅꯨꯡꯁꯤꯊꯣꯏꯒꯤ ꯋꯥꯈꯜꯗ ꯂꯥꯏꯅꯥ ꯑꯣꯏꯗꯨꯅ ꯗꯣꯛꯇꯔ ꯀꯌꯥꯅ ꯃꯥꯕꯨ ꯌꯦꯡꯕ ꯌꯥꯕ ꯌꯦꯡꯉꯤ, ꯎꯄꯥꯏ ꯂꯩꯈꯤꯗꯦ꯫ ꯃꯥꯅ ꯋꯥ ꯉꯥꯡꯉꯨ, ꯆꯥꯎ ꯊꯛꯎ ꯀꯌꯥ ꯌꯥꯗꯕꯗꯒꯤ ꯃꯈꯣꯏ ꯑꯁꯨꯛꯀꯤ ꯃꯇꯤꯛ ꯋꯥꯔꯝꯃꯤ꯫ ꯅꯣꯡꯃ ꯅꯨꯡꯁꯤꯊꯣꯏꯕꯨ ꯃꯃꯪꯗ ꯎꯔꯝꯃꯤ꯫ ꯅꯨꯡꯁꯤꯊꯣꯏ ꯌꯥꯝꯅ ꯋꯥꯅ ꯂꯩꯕ ꯐꯤꯕꯝ ꯈꯔꯇ ꯎꯔꯝꯃꯤ꯫ ꯅꯨꯡꯁꯤꯊꯣꯏꯕꯨ ꯀꯧꯅ ꯀꯧꯅ ꯃꯤꯀꯞ ꯑꯗꯨꯝ ꯊꯣꯛꯂꯛꯏ꯫ ꯃꯤꯀꯞ ꯊꯣꯛꯂꯛꯄꯗꯗꯤ ꯉꯧꯕ, ꯊꯣꯏ, ꯂꯣꯌꯥꯒꯤ ꯃꯃꯥ, ꯃꯈꯣꯏ ꯑꯍꯨꯝ ꯂꯩꯔꯝꯃꯤ꯫ ꯂꯣꯌꯥꯅ ꯂꯥꯎꯕ ꯇꯥꯕꯗꯒꯤ ꯆꯦꯟꯁꯤꯜꯂꯛꯇꯨꯅ ꯄꯥꯈꯠꯇꯨꯅ ꯃꯈꯣꯏ ꯃꯥꯒꯤ ꯃꯅꯥꯛꯇ ꯐꯝꯂꯝꯃꯤ꯫ ꯂꯣꯌꯥ ꯍꯥꯏꯐꯦꯠ ꯌꯦꯡꯂꯝꯃꯒ ꯑꯃꯨꯛ ꯍꯤꯞꯊꯈ꯭ꯔꯦ꯫ ꯂꯣꯌꯥꯕꯨ ꯄꯥꯝꯖꯕ ꯌꯥꯏꯐꯕꯤ ꯑꯅꯥꯕ ꯍꯪꯕ ꯂꯥꯛꯑꯝꯃꯤ꯫ ꯌꯥꯏꯐꯕꯤ ꯎꯕꯗ ꯂꯣꯌꯥ ꯋꯥ ꯉꯥꯡꯅꯤꯡꯕꯒꯨꯝ ꯇꯧꯔꯛꯏ꯫ ꯃꯇꯧ ꯑꯗꯨ ꯎꯕꯗ ꯃꯈꯣꯏ ꯂꯣꯏꯅ ꯉꯛꯂꯝꯃꯤ꯫ ꯂꯣꯌꯥꯅ ꯌꯥꯏꯐꯕꯤꯗ ꯌꯥꯝꯅ ꯁꯥꯎꯅꯤꯡꯂꯝꯃꯤ, ꯅꯪꯅ ꯊꯣꯛꯍꯟꯕ ꯉꯥꯛꯇꯅꯤ ꯍꯥꯏꯗꯨꯅ꯫ ꯑꯗꯨꯕꯨ ꯂꯣꯌꯥ ꯀꯩꯗꯧꯅꯨꯡꯗ ꯑꯁꯥꯎꯕ ꯎꯠꯈꯤꯗꯦ꯫ ꯌꯥꯏꯐꯕꯤꯗꯤ ꯂꯣꯌꯥꯅ ꯃꯥꯕꯨ ꯎꯕꯗ ꯅꯣꯛꯐꯦꯠ ꯇꯧꯔꯛꯄꯗꯨꯗ ꯌꯥꯝ ꯍꯔꯥꯎꯖꯔꯝꯃꯤ꯫ ꯋꯥꯈꯜꯗ ꯈꯜꯂꯤ, "ꯂꯣꯌꯥ, ꯅꯪꯕꯨ ꯑꯩꯒꯤ ꯑꯣꯏꯕ ꯍꯥꯏꯕꯁꯦ ꯑꯩꯒꯤ ꯋꯥꯁꯛꯅꯤ꯫ ꯑꯗꯨꯕꯨ ꯉꯁꯤꯗꯤ ꯑꯩꯅ ꯅꯤꯡꯖꯕ ꯊꯨꯡꯍꯧꯗ꯭ꯔꯦꯅ" ꯍꯥꯏꯗꯨꯅ ꯈꯜꯂꯝꯃꯤ꯫ ꯂꯣꯌꯥꯒꯤ ꯃꯅꯥꯛꯇ ꯆꯪꯂꯛꯇꯨꯅ ꯐꯝꯂꯒ ꯍꯥꯏꯔꯦ, "ꯁꯥꯔ, ꯍꯛꯆꯥꯡ ꯌꯥꯝ ꯁꯣꯜꯂꯝꯃꯦ, ꯆꯥꯛ ꯏꯁꯤꯡꯒ ꯑꯃꯠꯇ ꯆꯥꯗ꯭ꯔꯕꯣ?" ꯑꯁꯤ ꯍꯥꯏꯗꯨꯅ ꯍꯪꯂꯝꯃꯤ꯫ ꯌꯥꯏꯐꯕꯤꯒ ꯂꯣꯌꯥꯒ ꯋꯥꯔꯤ ꯁꯥꯟꯅꯕꯗꯨ ꯌꯥꯔꯣꯏ ꯈꯟꯕꯗꯒꯤ ꯃꯈꯣꯏ ꯑꯍꯨꯝ ꯊꯣꯛꯈ꯭ꯔꯦ꯫ ꯂꯣꯌꯥꯒ ꯌꯥꯏꯐꯕꯤꯒ ꯃꯈꯣꯏ ꯑꯅꯤ ꯈꯛꯇ ꯂꯩꯍꯧꯏ꯫ ꯂꯣꯌꯥꯅ ꯍꯥꯏꯔꯦ, "ꯀꯩꯒꯤꯅꯣ ꯅꯍꯥꯟꯈꯩ ꯑꯅꯥꯕ ꯍꯪꯕ ꯂꯥꯛꯇ꯭ꯔꯤꯗꯤ?" ꯋꯥꯍꯩ ꯑꯗꯨ ꯇꯥꯕꯗ ꯌꯥꯏꯐꯕꯤ ꯏꯉꯛ ꯉꯛꯅ ꯂꯩꯔꯤ꯫ ꯂꯣꯌꯥꯒꯤ ꯋꯥꯈꯜꯗ ꯈꯟꯊꯔꯒ ꯍꯪꯉꯛꯏꯕꯅꯤ꯫ ꯅꯨꯡꯁꯤꯊꯣꯏꯅ ꯃꯥꯕꯨ ꯂꯥꯟꯅ ꯂꯧꯈꯤꯕ, ꯑꯗꯨꯒ ꯃꯥꯒꯤ ꯋꯥꯈꯜꯗ ꯃꯥꯕꯨ ꯀꯌꯥꯃꯨꯛ ꯅꯨꯡꯁꯤꯕꯒꯦ ꯍꯥꯏꯕꯒꯤ ꯆꯥꯡꯌꯦꯡ ꯌꯦꯡꯅꯤꯡꯗꯨꯅ ꯇꯧꯕꯅꯤ꯫ ꯂꯣꯌꯥꯅ ꯃꯥꯕꯨ ꯅꯨꯡꯁꯤꯕꯗꯤ ꯅꯠꯇꯦ, ꯂꯃꯟ ꯈꯨꯝꯒꯦ ꯈꯟꯕꯗꯒꯤ ꯌꯥꯏꯐꯕꯤꯕꯨ ꯃꯥꯅ ꯈꯨꯠꯂꯥꯏ ꯑꯣꯏꯅ ꯁꯤꯖꯤꯟꯅꯒꯦ ꯈꯟꯈꯤꯕꯅꯤ꯫ ꯌꯥꯏꯐꯕꯤ, "ꯁꯥꯔ, ꯑꯩꯁꯨ ꯍꯪꯕ ꯂꯥꯛꯅꯤꯡꯏ, ꯑꯗꯨꯕꯨ ꯁꯥꯔꯗꯤ ꯑꯩꯒꯤ ꯃꯤꯠꯌꯦꯡꯒꯤ ꯑꯥꯔꯊꯁꯨ ꯈꯪꯕꯤꯗꯦ, ꯑꯗꯨꯅ ꯑꯩ ꯂꯥꯛꯇꯕ꯫" ꯂꯣꯌꯥ, "ꯍꯌꯦꯡꯈꯩꯗꯤ ꯈꯔ ꯈꯔ ꯂꯥꯛꯑꯣ" ꯍꯥꯏꯔꯝꯃꯤ꯫ ꯌꯥꯏꯐꯕꯤ ꯍꯔꯥꯎꯅ, "ꯍꯣꯏ ꯁꯥꯔ, ꯑꯗꯣ ꯑꯩ ꯉꯁꯤꯗꯤ ꯆꯠꯂꯒꯦ, ꯊꯦꯡꯉꯦ" ꯑꯁꯤ ꯍꯥꯏꯗꯨꯅ ꯆꯠꯈ꯭ꯔꯦ꯫ ꯂꯣꯌꯥ ꯋꯥꯈꯜꯗ ꯃꯥꯒꯤ ꯅꯨꯡꯁꯤꯊꯣꯏꯕꯨ ꯈꯟꯗꯨꯅꯇ ꯂꯩꯈꯤ꯫ ꯃꯇꯝꯅ ꯁꯨꯝ ꯍꯧꯈꯤꯕꯅ ꯂꯣꯌꯥ ꯍꯥꯟꯅꯒꯨꯝꯅ ꯑꯣꯐꯤꯁ ꯀꯥꯕ ꯍꯧꯔꯦ꯫ ꯌꯥꯏꯐꯕꯤꯅ ꯂꯣꯌꯥꯗ ꯏꯔꯥꯡ ꯀꯌꯥ ꯍꯧꯖꯤꯜꯂꯛꯏ꯫ ꯂꯣꯌꯥ ꯈꯪꯗꯕ ꯅꯠꯇꯦ, ꯈꯪꯉꯤ꯫ ꯃꯍꯥꯛ ꯁꯥꯎꯅꯤꯡꯕꯗꯤ ꯌꯥꯝ ꯁꯥꯎꯅꯤꯡꯏ, ꯑꯗꯨꯕꯨ ꯅꯨꯄꯤꯅꯤ ꯍꯥꯏꯗꯨꯅ ꯃꯊꯃꯣꯏ ꯐꯥꯊꯗꯨꯅ ꯂꯩꯔꯝꯃꯤ꯫ ꯅꯣꯡꯃꯗꯤ ꯋꯥꯍꯩ ꯈꯔꯅ ꯏꯀꯥꯏꯕ ꯄꯤꯒꯦ ꯈꯟꯗꯨꯅ ꯇꯟꯖꯥ ꯉꯥꯏꯔꯝꯃꯤ꯫ ꯁꯣꯝꯗꯅ ꯅꯨꯡꯁꯤꯊꯣꯏ ꯅꯨꯄꯤ ꯑꯣꯏꯕꯒꯤ ꯃꯀꯨꯞ ꯃꯇꯥ ꯁꯨꯖꯤꯜꯂꯛꯂꯦ꯫ ꯑꯉꯥꯡ ꯅꯨꯄꯤ ꯃꯆꯥ ꯑꯃ ꯐꯪꯖꯈꯤ꯫ ꯅꯨꯡꯁꯤꯊꯣꯏ ꯃꯆꯥ ꯑꯗꯨꯕꯨ ꯎꯕꯗ ꯃꯍꯥꯛꯀꯤ ꯑꯋꯥꯕ ꯄꯨꯝꯕ ꯀꯥꯎꯕꯒꯨꯝ ꯇꯧꯈꯤ꯫ ꯃꯍꯥꯛꯅ ꯂꯩꯔꯤꯕ ꯌꯨꯝ ꯑꯗꯨꯒꯤ ꯈꯨꯂꯥꯛꯄꯤ ꯃꯆꯥꯅꯨꯄꯤ ꯑꯃꯠꯇ ꯌꯥꯎꯔꯝꯗꯦ꯫ ꯅꯨꯡꯁꯤꯊꯣꯏ ꯃꯃꯥ ꯃꯆꯥꯕꯨ ꯂꯨꯅ ꯇꯧꯖꯔꯝꯃꯤ꯫ ꯅꯨꯡꯁꯤꯊꯣꯏꯒꯤ ꯊꯃꯣꯏꯗ ꯂꯣꯌꯥꯕꯨ ꯈꯟꯗꯨꯅꯇ ꯂꯩꯔꯝꯃꯤ꯫ ꯈꯨꯜꯂꯥꯛꯄꯤꯒꯤ ꯃꯆꯥꯅꯨꯄꯥ ꯄꯧꯒꯥꯏꯂꯨꯡ ꯀꯧꯏ꯫ ꯂꯥꯏꯔꯤꯛ ꯌꯥꯝ ꯍꯩ꯫ ꯅꯨꯡꯁꯤꯊꯣꯏꯕꯨꯁꯨ ꯃꯆꯜꯒꯨꯝꯅ ꯈꯟꯈꯤ꯫ ꯄꯧꯒꯥꯏꯂꯨꯡ ꯃꯥꯒꯤ ꯃꯇꯧꯗꯨ ꯎꯕꯗ ꯂꯣꯌꯥꯒꯤ ꯑꯁꯦꯡꯕ ꯈꯪꯗꯣꯛꯅꯕ ꯏꯝꯐꯥꯜꯗ ꯊꯕꯛ ꯊꯤꯕ ꯑꯣꯏꯅ ꯂꯥꯛꯑꯝꯃꯤ꯫ ꯂꯣꯌꯥꯕꯨ ꯃꯥꯅ ꯃꯁꯛ ꯈꯪꯗꯕꯅ ꯊꯤꯕ ꯐꯪꯂꯝꯗꯦ꯫ ꯅꯣꯡꯃ ꯂꯣꯌꯥꯒꯤ ꯑꯣꯐꯤꯁꯇ ꯊꯕꯛ ꯑꯃꯒꯤꯗꯃꯛ ꯂꯥꯛꯑꯝꯃꯤ ꯄꯧꯒꯥꯏꯂꯨꯡ꯫ ꯂꯣꯌꯥ ꯊꯦꯡꯅꯗꯨꯅ ꯋꯥꯔꯤ ꯁꯥꯟꯅꯔꯦ꯫ ꯂꯣꯌꯥꯅ, "ꯅꯪꯗꯤ ꯀꯗꯥꯏꯗꯒꯤꯅꯣ?" ꯄꯧꯒꯥꯏꯂꯨꯡꯅ, "ꯁꯥꯔ, ꯑꯩꯗꯤ ꯑꯊꯥꯞꯄ ꯀꯥꯝꯖꯣꯡ ꯈꯨꯂꯦꯟꯗꯒꯤꯅꯤ꯫" ꯄꯧꯒꯥꯏꯂꯨꯡꯅ, "ꯁꯥꯔꯒꯤ ꯃꯤꯡꯁꯦ ꯂꯣꯌꯥ ꯍꯥꯏꯕꯅꯤꯀꯣ?" ꯅꯣꯡꯃ ꯅꯨꯡꯁꯤꯊꯣꯏꯅ ꯗꯥ ꯂꯣꯌꯥ ꯀꯧꯗꯨꯅ ꯀꯞꯄꯗꯒꯤ ꯇꯥꯍꯧꯕꯅꯤ ꯄꯧꯒꯥꯏꯂꯨꯡꯅ꯫ "ꯁꯥꯔ, ꯌꯨꯝ ꯀꯩꯗꯤ ꯄꯥꯟꯕꯤꯔꯕ꯭ꯔꯥ?" ꯂꯣꯌꯥ ꯈꯨꯝꯗꯦ꯫ ꯆꯦ ꯆꯥꯡꯁꯤꯡꯗꯨ ꯆꯦꯛ ꯇꯧꯕ ꯂꯣꯏꯔꯗꯨꯅ ꯍꯥꯏꯔꯛꯏ, "ꯅꯦꯛꯁ ꯃꯟꯗꯦꯗ ꯂꯥꯛꯎ꯫" ꯄꯧꯒꯥꯏꯂꯨꯡ ꯋꯥ ꯃꯈꯥ ꯇꯥꯅ ꯍꯪꯅꯤꯡꯕꯅꯤ, ꯑꯗꯨꯕꯨ ꯂꯣꯌꯥꯅ ꯈꯨꯝꯂꯛꯇꯕꯗꯨꯗ "ꯐꯅꯤ ꯁꯥꯔ" ꯍꯥꯏꯔꯝꯂꯒ ꯊꯣꯛꯈ꯭ꯔꯦ꯫ ꯃꯇꯝꯒꯤ ꯃꯇꯨꯡ ꯏꯟꯅ ꯅꯅꯥꯎ ꯅꯨꯄꯤ ꯑꯃ ꯈꯪꯅꯗꯨꯅ ꯅꯨꯄꯤ ꯊꯤꯈ꯭ꯔꯦ꯫ ꯃꯍꯥꯛ ꯅꯨꯡꯉꯥꯏꯅ ꯄꯥꯟꯈ꯭ꯔꯦ, ꯒ꯭ꯌꯥꯟ ꯇꯥꯅ ꯊꯕꯛ ꯏꯟꯈꯥꯡ ꯁꯨꯗꯨꯅ ꯅꯨꯡꯉꯥꯏꯅ ꯂꯩꯔꯝꯃꯤ꯫ ꯃꯁꯤꯒꯤ ꯃꯇꯨꯡꯗ ꯃꯟꯗꯦ ꯅꯨꯃꯤꯠ ꯑꯗꯣ ꯌꯧꯔꯛꯏ꯫ ꯄꯧꯒꯥꯏꯂꯨꯡ ꯂꯣꯌꯥꯒꯤ ꯑꯣꯐꯤꯁꯇ ꯂꯥꯛꯑꯝꯃꯤ꯫ ꯂꯣꯌꯥꯅ, "ꯃꯤꯁꯇꯔ ꯄꯧꯒꯥꯏꯂꯨꯡ, ꯅꯪꯒꯤ ꯊꯕꯛꯇꯨ ꯌꯥꯔꯅꯤ꯫ ꯃꯊꯪ ꯊꯥꯗꯒꯤ ꯍꯧꯅꯕ ꯇꯧꯔꯁꯤ꯫" ꯄꯧꯒꯥꯏꯂꯨꯡ ꯑꯁꯨꯛꯀꯤ ꯃꯇꯤꯛ ꯌꯥꯝꯅ ꯍꯔꯥꯎꯔꯝꯃꯤ꯫ ꯂꯣꯌꯥ, "ꯑꯗꯣ ꯍꯔꯥꯎꯕꯒꯤ ꯑꯩꯉꯣꯟꯗ ꯀꯔꯤ ꯄꯤꯗꯣꯏꯕ?" ꯍꯪꯂꯛꯏ꯫ ꯄꯧꯒꯥꯏꯂꯨꯡ, "ꯁꯥꯔ, ꯑꯩꯗꯤ ꯀꯔꯤꯁꯨ ꯄꯤꯅꯤꯡꯉꯥꯏ ꯂꯩꯖꯗꯦ꯫ ꯑꯩꯒꯤ ꯑꯉꯝꯕ ꯈꯔ ꯄꯤꯖꯒꯦ, ꯁꯥꯔ꯫" ꯂꯣꯌꯥꯅ ꯅꯣꯛꯂꯒ, "ꯐꯥꯒꯤ ꯇꯧꯕꯅꯤꯗ, ꯑꯩ ꯑꯗꯨꯒꯨꯝꯕ ꯃꯤ ꯅꯠꯇꯦ, ꯑꯆꯨꯝꯕ ꯄꯥꯝꯖꯕ ꯃꯤꯅꯤ" ꯍꯥꯏꯔꯛꯂꯝꯃꯤ꯫ "ꯑꯗꯣ ꯄꯧꯒꯥꯏꯂꯨꯡ, ꯑꯩꯅ ꯄꯥꯝꯕ ꯑꯃꯗꯤ ꯂꯩ꯫" ꯄꯧꯒꯥꯏꯂꯨꯡ, "ꯍꯥꯏꯕꯤꯔꯛꯑꯣ, ꯁꯥꯔ꯫" ꯂꯣꯌꯥ ꯁꯣꯔ ꯇꯞꯅ ꯍꯣꯟꯊꯗꯨꯅ ꯍꯥꯏꯔꯛꯏ, "ꯅꯈꯣꯏ ꯈꯨꯜꯗ ꯅꯪ ꯍꯟꯗꯛ ꯆꯠꯈꯤꯕꯗ ꯑꯩꯁꯨ ꯂꯥꯛꯀꯦ ꯌꯥꯒꯗ꯭ꯔꯣ?" ꯄꯧꯒꯥꯏꯂꯨꯡ, "ꯁꯥꯔꯅꯕꯨ ꯆꯠꯅꯤꯡꯂꯗꯤ ꯆꯠꯂꯨꯁꯦ꯫ ꯊꯥ ꯑꯃꯃꯨꯛ ꯂꯩꯔꯛꯁꯦ꯫ ꯑꯩꯒꯤ ꯊꯕꯛ ꯖꯣꯏꯟ ꯇꯧꯕ ꯂꯥꯛꯄꯗ ꯄꯨꯟꯅ ꯂꯥꯛꯃꯤꯟꯅꯔꯒ ꯂꯣꯏꯔꯦ꯫" ꯂꯣꯌꯥ, "ꯅꯈꯣꯏ ꯈꯨꯜꯗ ꯀꯣꯝꯂꯥ ꯌꯥꯝꯅ ꯄꯥꯜꯂꯦ ꯍꯥꯏ, ꯌꯦꯡꯅꯤꯡꯉꯦ, ꯄꯧꯒꯥꯏꯂꯨꯡ꯫" "ꯀꯩꯁꯨ ꯀꯥꯏꯗꯦ ꯁꯥꯔ, ꯑꯗꯣ ꯁꯥꯔꯒꯤ ꯊꯕꯛꯇꯤ?" ꯂꯣꯌꯥ, "ꯑꯩ ꯌꯥꯅꯕ ꯁꯤꯜꯂꯛꯀꯦ ꯄꯣꯒꯥꯏꯂꯨꯡ꯫" "ꯐꯅꯤ ꯁꯥꯔ, ꯑꯗꯨꯗꯤ ꯑꯩ ꯑꯃꯨꯛ ꯅꯨꯃꯤꯠ ꯂꯦꯞꯄꯤꯔꯣ꯫ ꯍꯣꯔꯦꯟ ꯐꯖꯅ ꯈꯜꯂꯒ ꯑꯩ ꯍꯌꯦꯡ ꯂꯥꯛꯆꯔꯒꯦ" ꯍꯥꯏꯔꯒ ꯆꯠꯈ꯭ꯔꯦ꯫ ꯌꯨꯝ ꯌꯧꯔꯦ ꯂꯣꯌꯥ꯫ ꯃꯃꯥꯗ, "ꯏꯃꯥ, ꯑꯩ ꯋꯥꯈꯜ ꯈꯔ ꯅꯨꯡꯉꯥꯏꯊꯣꯛꯅꯕ ꯆꯤꯡꯗ ꯃꯇꯝ ꯈꯔ ꯂꯩꯔꯨꯒꯦ꯫ ꯋꯥꯈꯜꯁꯦ ꯄꯣꯊꯥꯕ ꯉꯝꯗ꯭ꯔꯦ꯫" ꯏꯕꯦꯝꯃ, "ꯏꯊꯟꯇ ꯌꯨꯝꯁꯤꯗ ꯀꯃꯥꯏꯅ ꯌꯥꯅꯤ? ꯏꯃꯥ, ꯏꯟꯗꯣꯝꯆꯥ ꯍꯣꯏ ꯇꯧꯔꯒ ꯂꯩꯃꯤꯟꯅꯔꯝꯃꯨ꯫ ꯏꯟꯗꯣꯝꯆꯥꯒꯤ ꯃꯆꯥꯅꯨꯄꯤꯗꯣ ꯀꯧꯔꯒꯔ ꯀꯩꯅꯣ?" ꯏꯕꯦꯝꯃ, ꯃꯆꯥꯒꯤ ꯑꯋꯥꯕꯗꯣ ꯈꯪꯕꯅ ꯀꯔꯤꯁꯨ ꯍꯥꯏꯗ꯭ꯔꯦ꯫ ꯃꯇꯝ ꯈꯔ ꯋꯥꯈꯜ ꯄꯣꯊꯥꯖꯔꯖꯅꯨ ꯈꯜꯂꯛꯏ꯫ ꯏꯕꯦꯝꯃ, "ꯀꯅꯥꯗ ꯂꯩꯗꯣꯏꯅꯣ?" "ꯃꯔꯨꯞ ꯑꯃ ꯂꯩ ꯏꯃꯥ, ꯃꯥꯒ ꯆꯠꯂꯗꯕꯅꯤ꯫" ꯏꯕꯦꯝꯃ, "ꯑꯗꯣ ꯅꯪꯅ ꯍꯟꯗꯛ ꯂꯥꯛꯄꯗ ꯌꯥꯏꯐꯕꯤꯗꯣ ꯂꯨꯍꯣꯡꯅꯕ ꯇꯧꯔꯁꯤ ꯀꯣ꯫ ꯃꯥꯅꯁꯨ ꯌꯥꯔꯦ, ꯃꯁꯛꯁꯨ ꯐꯖꯩ꯫" ꯂꯣꯌꯥ ꯀꯔꯤꯁꯨ ꯍꯥꯏꯔꯝꯗꯅ ꯃꯥꯒꯤ ꯀꯥꯗ ꯆꯪꯈꯤ꯫ ꯂꯣꯌꯥꯅ ꯈꯟꯈꯤ, "ꯅꯨꯡꯁꯤꯊꯣꯏ ꯑꯩꯅ ꯏꯅꯤꯡꯇꯝꯅ ꯊꯤꯔꯒꯦ ꯍꯥꯏꯅ꯫ ꯅꯨꯡꯁꯤꯊꯣꯏ ꯊꯤꯕ ꯐꯪꯉꯛꯀꯅꯤ꯫" ꯃꯇꯥꯒꯨꯝ ꯃꯣꯃꯣꯟ ꯅꯣꯛꯆꯔꯝꯃꯤ꯫ ꯃꯗꯨꯒꯤ ꯃꯇꯨꯡꯗ ꯄꯧꯒꯥꯏꯂꯨꯡ ꯂꯣꯌꯥꯒꯤ ꯑꯣꯐꯤꯁꯇ ꯂꯥꯛꯑꯝꯃꯤ꯫ "ꯀꯝꯗꯧꯔꯦ ꯁꯥꯔ?" ꯂꯣꯌꯥꯅ, "ꯍꯥꯡꯆꯤꯠ ꯆꯠꯅꯕ ꯇꯧꯔꯁꯦ ꯍꯥꯏꯔꯦ꯫" ꯄꯧꯒꯥꯏꯂꯨꯡ ꯍꯔꯥꯎꯖꯔꯝꯃꯤ꯫ ꯂꯣꯌꯥꯅ ꯄꯧꯒꯥꯏꯂꯨꯡꯒꯤ ꯅꯝꯕꯔ ꯂꯧꯔꯝꯃꯤ, ꯄꯥꯎ ꯐꯥꯎꯔꯛꯀꯦ ꯍꯥꯏꯅ꯫ ꯌꯥꯏꯐꯕꯤꯗꯁꯨ ꯄꯥꯎ ꯑꯗꯨ ꯇꯝꯂꯦ꯫ ꯌꯥꯏꯐꯕꯤ, "ꯁꯥꯔ, ꯆꯠꯈꯤꯅꯨꯕ, ꯑꯩ ꯅꯨꯡꯉꯥꯏꯇꯤꯌꯦ" ꯍꯥꯏꯗꯨꯅ ꯀꯦꯁꯟꯅꯔꯝꯃꯤ꯫ ꯂꯣꯌꯥ, "ꯌꯥꯗꯕꯩꯅꯦ, ꯊꯕꯛ ꯑꯃꯒꯤꯅꯤ" ꯍꯥꯏꯔꯒ ꯐꯣꯟ ꯑꯗꯨ ꯊꯝꯈ꯭ꯔꯦ꯫ ꯌꯥꯏꯐꯕꯤꯒꯤ ꯋꯥꯈꯜ, "ꯅꯪꯉꯣꯟꯗ ꯑꯩꯅ ꯅꯝꯗꯅ ꯂꯩꯁꯤꯟꯒꯅꯤ, ꯕꯗꯅꯥꯝ ꯑꯃ ꯄꯤꯁꯜꯂꯒ꯫" ꯃꯁꯤꯒꯤ ꯃꯇꯨꯡꯗ ꯂꯣꯌꯥ ꯍꯣꯏ ꯆꯠꯅꯕ ꯊꯧꯔꯥꯡ ꯇꯧꯔꯦ꯫ ꯂꯥꯛꯄ ꯍꯧꯔꯦ꯫ ꯑꯁꯨꯝ ꯂꯥꯛꯄꯅ ꯈꯨꯜ ꯑꯗꯨ ꯌꯧꯔꯛꯂꯝꯃꯤ꯫ ꯅꯨꯡꯁꯤꯊꯣꯏꯒꯤ ꯃꯆꯥꯅꯨꯄꯤ ꯄꯧꯒꯥꯏꯂꯨꯡ ꯎꯕꯗ ꯆꯦꯟꯁꯤꯜꯂꯛꯏ꯫ ꯅꯨꯡꯁꯤꯊꯣꯏꯒꯤ ꯃꯆꯥꯅꯨꯄꯤꯗꯣ ꯂꯝꯉꯥꯟꯕꯤ ꯀꯧꯏ꯫ ꯆꯍꯤ 4ꯃꯨꯛ ꯁꯨꯔꯝꯃꯦ꯫ ꯈꯨꯂꯥꯛꯄꯤꯅ "ꯏꯆꯥꯅꯨꯄꯥꯗꯤ ꯀꯅꯥꯅꯣ?"ꯅ ꯍꯪꯉꯛꯑꯝꯃꯤ꯫ "ꯀꯗꯥꯏꯗꯒꯤꯅꯣ?" ꯄꯧꯒꯥꯏꯂꯨꯡꯅ, "ꯑꯩꯈꯣꯏ ꯁꯥꯔꯅꯤ ꯏꯃꯥ, ꯄꯥꯎ ꯅꯨꯡꯉꯥꯏꯕ ꯑꯃꯁꯨ ꯇꯝꯕꯤꯒꯦ꯫ ꯑꯩ ꯊꯕꯛ ꯑꯃ ꯐꯪꯉꯦ ꯁꯥꯔꯒꯤ ꯃꯄꯥꯟꯗꯒꯤ꯫" ꯈꯨꯂꯥꯛꯄꯤ ꯌꯥꯝ ꯍꯔꯥꯎꯔꯝꯃꯤ꯫ ꯂꯣꯌꯥꯕꯨ ꯀꯧꯁꯤꯟꯗꯨꯅ ꯏꯃꯨꯡꯗ ꯆꯪꯉꯛꯑꯝꯃꯤ꯫ ꯃꯇꯝꯗꯨꯗ ꯅꯨꯡꯁꯤꯊꯣꯏꯗꯤ ꯄꯥꯝꯗ ꯏꯟꯁꯥꯡ ꯊꯤꯕ ꯆꯠꯂꯝꯃꯤ꯫ ꯂꯝꯉꯥꯟꯕꯤꯅ, "ꯀꯀꯥ, ꯀꯀꯥ, ꯃꯃꯥꯒꯤ ꯃꯅꯥꯛꯇ ꯆꯠꯁꯤ" ꯍꯥꯏꯔꯛꯂꯝꯃꯤ꯫ ꯄꯧꯒꯥꯏꯂꯨꯡ, "ꯂꯥꯛꯆꯔꯅꯤꯗ, ꯆꯠꯂꯒꯨꯝꯁꯦ꯫ ꯅꯣꯏ ꯀꯀꯥ ꯑꯃ ꯂꯥꯛꯏꯁꯦ ꯁꯤ ꯋꯥꯔꯝꯂꯅꯤ꯫" ꯂꯣꯌꯥꯅ ꯂꯝꯉꯥꯟꯕꯤ ꯄꯝꯗꯨꯅ ꯍꯥꯏꯔꯦ, "ꯅꯪꯗꯤ ꯀꯩ ꯃꯤꯡ ꯀꯧꯒꯦ?" "ꯂꯝꯉꯥꯟꯕꯤ ꯀꯧꯋꯦ ꯀꯀꯥ" ꯍꯥꯏꯔꯦ꯫ ꯂꯣꯌꯥꯅ, "ꯕꯕꯥꯒ ꯃꯃꯥꯒ ꯀꯥꯏꯗ ꯆꯠꯈ꯭ꯔꯤꯅꯣ?" ꯍꯪꯉꯦ꯫ ꯂꯝꯉꯥꯟꯕꯤꯅ, "ꯕꯕꯥꯗꯤ ꯑꯩ ꯃꯁꯛ ꯈꯪꯗꯦ꯫ ꯃꯃꯥꯅ ꯍꯌꯦꯡ ꯑꯩ ꯆꯥꯎꯔꯀꯥꯟꯗ ꯃꯁꯛ ꯇꯥꯛꯄꯤꯅꯤ ꯍꯥꯏꯌꯦ꯫ ꯑꯔꯥꯞꯄ ꯏꯝꯐꯥꯜꯗꯒꯤꯅꯦ ꯍꯥꯏ꯫" ꯂꯣꯌꯥ ꯈꯔ ꯆꯤꯡꯅꯕꯗꯤ ꯄꯣꯛꯏ꯫ ꯈꯨꯜꯂꯥꯛꯄꯤꯅ, "ꯏꯕꯨꯡꯉꯣ, ꯉꯁꯤꯗꯤ ꯋꯥꯔꯝꯂꯅꯤ, ꯄꯣꯊꯥꯔꯣ" ꯍꯥꯏꯔꯦ꯫ ꯑꯗꯨꯒ ꯆꯠꯈ꯭ꯔꯦ꯫ ꯂꯣꯌꯥꯅ, "ꯃꯄꯥ ꯃꯁꯛ ꯈꯪꯗꯦ ꯍꯥꯏꯕ?" ꯍꯥꯏꯗꯨꯅ ꯁꯣꯟꯗꯨꯅ ꯂꯩꯍꯧꯏ꯫ ꯅꯨꯡꯁꯤꯊꯣꯏ ꯍꯜꯂꯛꯑꯦ꯫ ꯈꯨꯜꯂꯥꯛꯄꯤꯅ ꯏꯝꯐꯥꯜꯗꯒꯤ ꯅꯨꯄꯥ ꯑꯃ ꯊꯨꯡꯂꯔꯦ ꯍꯥꯏꯕ ꯄꯥꯎ ꯑꯗꯨ ꯇꯝꯂꯦ꯫ ꯅꯨꯡꯁꯤꯊꯣꯏ ꯏꯝꯐꯥꯜꯗꯒꯤꯅꯤ ꯍꯥꯏꯕꯗꯨꯗ ꯇꯨꯃꯤꯟꯅ ꯂꯩ꯫ ꯅꯨꯡꯁꯤꯊꯣꯏꯅ ꯈꯜꯂꯤ, "ꯑꯩꯒꯤ ꯁꯛꯁꯦ ꯎꯍꯟꯕ ꯌꯥꯗꯦ" ꯈꯟꯗꯨꯅ ꯃꯪꯗꯨꯅ ꯂꯩ꯫ ꯈꯨꯜꯂꯥꯛꯄꯤꯅ, "ꯏꯆꯥꯅꯨꯄꯤ, ꯅꯕꯨꯡꯒꯤ ꯐꯤꯔꯣꯜꯁꯦ ꯈꯔ ꯁꯨꯗꯣꯛꯎꯁꯦ, ꯃꯣꯠꯂꯦ" ꯍꯥꯏꯔꯝꯃꯒ ꯇꯥꯟꯖꯥ ꯑꯗꯨꯗ ꯂꯣꯌꯥꯗꯤ ꯂꯩꯔꯝꯗꯦ꯫ ꯂꯝ ꯌꯦꯡꯕ ꯑꯣꯏꯅ ꯀꯣꯏꯕ ꯆꯠꯈꯤꯔꯝꯃꯤ꯫ ꯂꯣꯡꯉꯥꯟꯕꯤꯒ ꯄꯧꯒꯥꯏꯂꯨꯡꯁꯨ ꯌꯥꯎꯔꯝꯃꯤ꯫ ꯅꯨꯡꯁꯤꯊꯣꯏꯅ ꯂꯣꯌꯥꯒꯤ ꯀꯥꯗ ꯆꯪꯉꯛꯇꯨꯅ ꯃꯥꯒꯤ ꯕꯦꯒꯇꯣ ꯍꯥꯡꯗꯣꯛꯇꯨꯅ ꯐꯤꯔꯣꯜ ꯑꯃꯣꯠꯄꯗꯣ ꯂꯧꯊꯣꯛꯏ꯫ ꯃꯇꯝ ꯑꯗꯨꯗ ꯅꯨꯡꯁꯤꯊꯣꯏꯅ ꯎꯔꯦ꯫ ꯅꯨꯡꯁꯤꯊꯣꯏꯒ ꯂꯣꯌꯥꯒ ꯀꯥꯞꯃꯤꯟꯅꯈꯤꯕ ꯐꯣꯇꯣꯗꯨ꯫ ꯃꯗꯨ ꯎꯕꯗ ꯅꯨꯡꯁꯤꯊꯣꯏ ꯍꯧꯈꯤꯕ ꯋꯥꯔꯤ ꯈꯔ ꯅꯤꯡꯁꯤꯡꯂꯛꯑꯝꯃꯤ꯫ ꯅꯨꯡꯁꯤꯊꯣꯏꯁꯨ ꯐꯣꯇꯣ ꯑꯗꯨ ꯎꯕꯗ ꯀꯞꯄꯤ꯫ ꯅꯨꯡꯁꯤꯊꯣꯏ ꯂꯣꯌꯥꯕꯨ ꯎꯅꯔꯒꯦ ꯈꯜꯂꯦ꯫ ꯅꯨꯡꯁꯤꯊꯣꯏ ꯏꯟꯁꯥꯡ ꯈꯔ ꯂꯩꯔꯨꯒꯦ ꯍꯥꯏꯗꯨꯅ ꯊꯣꯛꯂꯛꯄꯗ ꯂꯣꯌꯥꯅ, "ꯂꯝꯉꯥꯟꯕꯤ, ꯉꯥꯏꯈꯣ" ꯍꯥꯏꯔꯛꯏ꯫ ꯑꯗꯨꯒ, "ꯏꯆꯜ, ꯏꯆꯜꯗꯤ ꯁꯛꯁꯨ ꯑꯃꯠꯇ ꯈꯪꯅꯗ꯭ꯔꯦ꯫ ꯑꯗꯣ ꯁꯦ, ꯄꯩꯁꯥꯁꯦ ꯄꯨꯈꯣ, ꯀꯔꯤ ꯀꯔꯤꯅꯣ ꯂꯩꯔꯝꯃꯣ" ꯍꯥꯏꯔꯝꯃꯤ꯫ ꯅꯨꯡꯁꯤꯊꯣꯏ ꯑꯣꯟꯊꯣꯔꯛꯇꯨꯅ ꯃꯀꯣꯛꯇ ꯀꯨꯞꯂꯤꯕ ꯐꯤꯗꯣ ꯍꯥꯏꯗꯣꯛꯇꯨꯅ ꯂꯣꯌꯥꯗ ꯌꯦꯡꯂꯛꯏ꯫ ꯂꯣꯌꯥ ꯏꯉꯛ ꯉꯛꯏ꯫ "ꯅꯨꯡꯁꯤꯊꯣꯏ" ꯍꯥꯏꯅ ꯀꯧꯔꯛꯏ꯫ ꯅꯨꯡꯁꯤꯊꯣꯏ, "ꯃꯇꯝ ꯑꯁꯨꯛ ꯀꯨꯏꯕꯁꯦ ꯑꯩ ꯀꯌꯥꯝ ꯋꯥꯔꯝꯒꯅꯤ, ꯅꯪ ꯈꯪꯗꯕ꯭ꯔꯥ? ꯅꯪꯅ ꯑꯩꯕꯨ ꯃꯤꯔꯥꯏꯔꯤꯕ ꯀꯔꯤꯒꯤꯅꯣ?" ꯅꯨꯡꯁꯤꯊꯣꯏꯁꯨ ꯀꯞꯄꯤ꯫ ꯑꯩꯗꯤ ꯗꯗꯥꯕꯨ ꯎꯕ ꯐꯪꯂꯔꯣꯏꯗ꯭ꯔꯥ ꯈꯟꯈ꯭ꯔꯕꯅꯤ꯫ ꯑꯗꯨꯕꯨ ꯉꯁꯤꯗꯤ ꯑꯩꯅ ꯋꯥꯅ ꯉꯥꯏꯖꯔꯛꯄꯒꯤ ꯃꯍꯩ ꯏꯁꯣꯔꯅ ꯄꯤꯕꯤꯔꯦ꯫" ꯂꯣꯌꯥ ꯅꯨꯡꯁꯤꯊꯣꯏꯕꯨ ꯆꯦꯠꯅ ꯀꯣꯟꯁꯤꯟꯗꯨꯅ ꯍꯥꯏꯔꯛꯏ, "ꯅꯪꯅ ꯑꯩꯒꯤ ꯅꯥꯛꯇ ꯂꯩꯔꯕꯗ ꯑꯩꯒꯤ ꯑꯋꯥꯠꯄ ꯑꯃꯠꯇ ꯂꯩꯇ꯭ꯔꯦ꯫ ꯉꯥꯏꯈꯣ, ꯂꯝꯉꯥꯟꯕꯤꯁꯦ ꯑꯩꯒꯤ ꯏꯆꯥꯔꯥ?" ꯅꯨꯡꯁꯤꯊꯣꯏ, "ꯃꯥꯅꯦ, ꯅꯪꯒꯤ ꯅꯆꯥꯅꯦ꯫ ꯃꯄꯥ ꯀꯗꯥꯏ ꯆꯠꯈ꯭ꯔꯒꯦ ꯍꯥꯏꯗꯨꯅ ꯍꯪꯂꯛꯏ꯫ ꯏꯆꯥꯁꯦ ꯃꯄꯥ ꯂꯩꯇꯕꯒꯤ ꯑꯋꯥꯕꯗꯣ꯫" ꯂꯣꯌꯥ ꯃꯆꯥꯕꯨ ꯀꯣꯟꯗꯨꯅ ꯀꯞꯄꯦ, ꯑꯗꯨꯒ ꯅꯨꯡꯁꯤꯅ ꯆꯨꯞꯄꯦ꯫ ꯈꯨꯂꯥꯛꯄꯤ, "ꯀꯔꯤꯅꯣ ꯏꯆꯥꯅꯨꯄꯤ, ꯅꯪꯅ ꯇꯧꯔꯤꯗꯨꯗꯤ?" ꯅꯨꯡꯁꯤꯊꯣꯏ, "ꯅꯆꯥꯅ ꯃꯇꯝ ꯀꯨꯏꯅꯗꯒꯤ ꯉꯥꯏꯖꯔꯛꯄ ꯃꯍꯥꯛꯇꯣ ꯂꯥꯛꯑꯦ ꯏꯅꯥꯛꯇ꯫" ꯈꯨꯂꯥꯛꯄꯤ, "ꯑꯗꯨꯗꯤ ꯏꯕꯨꯡꯉꯣꯁꯦ ꯂꯣꯌꯥ?" ꯅꯨꯡꯁꯤꯊꯣꯏ, "ꯃꯥꯅꯦ ꯏꯃꯥ, ꯑꯩꯒꯤ ꯏꯄꯨꯔꯣꯏꯕꯅꯦ꯫" ꯈꯨꯂꯥꯛꯄꯤ ꯏꯉꯛ ꯉꯛꯅ ꯍꯥꯏꯔꯦ, "ꯑꯁꯦꯡꯕꯔꯥ ꯏꯆꯥꯅꯨꯄꯤ?" ꯅꯨꯡꯁꯤꯊꯣꯏ, "ꯃꯥꯅꯦ ꯏꯃꯥ꯫" ꯂꯝꯉꯥꯟꯕꯤꯅ ꯇꯠꯇꯅ ꯍꯪꯖꯕ ꯃꯤꯁꯛꯇꯨꯅꯤ꯫ ꯉꯁꯥꯏꯗꯒꯤ ꯂꯦꯞꯇꯨꯅ ꯌꯦꯡꯖꯔꯤ ꯄꯧꯒꯥꯏꯂꯨꯡ꯫ ꯂꯝꯉꯥꯟꯕꯤ ꯀꯞꯂꯒ ꯍꯥꯏꯔꯦ, "ꯀꯀꯥ, ꯀꯀꯥ, ꯅꯪ ꯆꯠꯈꯤꯅꯨꯀꯣ꯫ ꯅꯪ ꯆꯠꯇꯣꯏ ꯑꯣꯏꯔꯗꯤ ꯑꯩꯁꯨ ꯂꯥꯛꯀꯦ꯫ ꯑꯩꯒꯤ ꯕꯕꯥꯗꯣ ꯏꯝꯐꯥꯜꯗ ꯊꯕꯛ ꯑꯆꯧꯕ ꯑꯃ ꯇꯧꯋꯦ ꯍꯥꯏ꯫ ꯃꯃꯥꯒ ꯑꯩꯒꯁꯦ ꯅꯣꯡꯃ ꯂꯧꯕ ꯂꯥꯛꯀꯅꯤ ꯍꯥꯏ꯫ ꯑꯗꯨꯕꯨ ꯁꯨꯡꯂꯥꯛ ꯂꯥꯛꯇꯦ꯫ ꯃꯃꯥꯅ ꯑꯩꯅ ꯂꯥꯏꯔꯤꯛ ꯌꯥꯝ ꯍꯩꯔꯒ ꯗꯣꯛꯇꯔ ꯑꯣꯏꯍꯟꯅꯤ ꯍꯥꯏ, ꯑꯗꯨꯒ ꯕꯕꯥꯒꯤ ꯃꯅꯥꯛꯇ ꯄꯨꯕꯤꯅꯤ ꯍꯥꯏꯌꯦ꯫" ꯂꯝꯉꯥꯟꯕꯤꯗꯤ ꯃꯄꯥꯕꯨ ꯃꯁꯛ ꯈꯪꯗ꯭ꯔꯦ꯫ ꯂꯣꯌꯥ ꯀꯞꯂꯒ, "ꯅꯪꯒꯤ ꯕꯕꯥꯗꯤ ꯎꯅꯤꯡꯕ꯭ꯔꯥ?" ꯃꯃꯥꯅꯁꯨ ꯍꯪꯉꯤ꯫ "ꯅꯪꯕꯨ ꯕꯕꯥ ꯎꯅꯤꯡꯕ꯭ꯔꯣ?" ꯂꯝꯉꯥꯟꯕꯤ, "ꯎꯅꯤꯡꯉꯦ꯫ ꯕꯕꯥꯗꯣ ꯃꯁꯛ ꯌꯥꯝ ꯐꯖꯩ ꯍꯥꯏ꯫ ꯃꯃꯥꯗꯤ ꯅꯨꯡꯇꯤꯒꯤ ꯕꯕꯥꯒꯤ ꯃꯤꯡꯗꯣ ꯑꯗꯨꯝ ꯄꯟꯗꯨꯅ ꯀꯞꯄꯦ꯫ ꯑꯩꯈꯣꯏ ꯕꯕꯥꯅ ꯃꯃꯥ ꯑꯩꯈꯣꯏꯅꯤ ꯂꯧꯕ ꯂꯥꯛꯀꯅꯤ ꯑꯗꯨꯝ ꯍꯥꯏꯌꯦ꯫" ꯂꯣꯌꯥ ꯅꯨꯡꯁꯤꯊꯣꯏꯕꯨ ꯆꯦꯠꯅ ꯀꯣꯜꯂꯒ ꯍꯥꯏꯔꯛꯑꯦ, "ꯅꯪꯗꯤ ꯑꯩꯒꯤ ꯅꯥꯛꯇ ꯑꯗꯨꯝ ꯂꯩꯒꯗꯕꯅꯤ꯫" ꯂꯣꯌꯥ ꯈꯨꯂꯥꯛꯄꯤꯒꯤ ꯃꯅꯥꯛꯇ ꯆꯪꯂꯦ, ꯑꯗꯨꯒ ꯍꯥꯏꯔꯦ, "ꯏꯃꯥ, ꯑꯩ ꯅꯨꯡꯁꯤꯊꯣꯏꯒ ꯂꯝꯉꯥꯟꯕꯤꯒꯁꯦ ꯍꯌꯦꯡ ꯄꯨꯈ꯭ꯔꯒꯦ꯫ ꯏꯃꯥꯅ ꯃꯈꯣꯏꯕꯨ ꯆꯦꯛꯁꯤꯟꯅ ꯊꯝꯕꯤꯔꯝꯕꯒꯤꯗꯃꯛ ꯊꯥꯒꯠꯆꯔꯤ꯫" ꯈꯨꯂꯥꯛꯄꯤꯁꯨ ꯌꯥꯔꯝꯃꯤ꯫ "ꯏꯕꯨꯡꯉꯣ, ꯃꯇꯝ ꯀꯨꯏꯅꯗꯒꯤ ꯅꯪꯒꯤ ꯋꯥꯈꯜꯗ ꯑꯉꯥꯎꯕꯤ ꯑꯣꯏꯖꯔꯕꯅꯤ ꯏꯆꯥꯅꯨꯄꯤꯁꯦ" ꯍꯥꯏꯗꯨꯅ ꯅꯨꯃꯤꯠꯇꯨꯃ ꯆꯥꯛ ꯏꯁꯤꯡ ꯆꯥꯗꯨꯅ ꯋꯥꯔꯤ ꯅꯨꯡꯉꯥꯏꯕ ꯀꯌꯥ ꯁꯥꯟꯅꯔꯝꯃꯤ꯫ ꯑꯁꯨꯝꯅ ꯅꯨꯃꯤꯠꯇꯨ ꯍꯧꯈ꯭ꯔꯦ꯫ ꯅꯣꯡꯉꯥꯜꯂꯦ꯫ ꯃꯈꯣꯏ ꯆꯠꯅꯕ ꯊꯧꯔꯥꯡ ꯇꯧꯔꯦ꯫ ꯃꯌꯨꯝꯗ ꯈꯨꯂꯥꯛꯄꯤꯗ ꯈꯨꯔꯨꯝꯗꯨꯅ ꯍꯥꯏꯔꯦ, "ꯏꯃꯥ, ꯑꯩꯈꯣꯏ ꯑꯃꯨꯛ ꯆꯠꯂꯨꯈꯤꯒꯦ꯫ ꯄꯧꯒꯥꯏꯂꯨꯡ, ꯑꯩꯈꯣꯏ ꯑꯃꯨꯛ ꯆꯠꯂꯨꯈꯤꯒꯦ" ꯍꯥꯏꯔꯝꯂꯒ ꯌꯨꯝꯂꯣꯝꯗ ꯂꯥꯛꯑꯝꯃꯤ꯫ ꯂꯝꯕꯤꯗ ꯅꯨꯡꯁꯤꯊꯣꯏ, "ꯏꯆꯥꯊꯣꯏ, ꯏꯆꯥꯊꯣꯏ, ꯅꯪꯅ ꯃꯇꯝ ꯄꯨꯝꯕꯗ ꯍꯪꯕ ꯕꯕꯥ ꯕꯕꯥꯗꯣ ꯉꯁꯤꯗꯤ ꯇꯥꯛꯑꯒꯦ꯫ ꯅꯪꯅ ꯀꯀꯥ ꯀꯀꯥ ꯀꯧꯔꯤꯕꯗꯣ ꯅꯪꯒꯤ ꯕꯕꯥꯅꯦ" ꯍꯥꯏꯔꯦ꯫ ꯂꯝꯉꯥꯟꯕꯤꯁꯨ ꯍꯔꯥꯎꯔꯝꯃꯤ꯫ "ꯃꯃꯥ, ꯑꯁꯦꯡꯕ꯭ꯔꯣ?" ꯍꯥꯏꯔꯒ ꯂꯣꯌꯥꯗ, "ꯀꯀꯥ, ꯀꯀꯥ, ꯅꯪ ꯑꯩꯒꯤ ꯕꯕꯥꯅꯦ ꯍꯥꯏꯁꯦ ꯆꯨꯝꯕ꯭ꯔꯥ?" ꯂꯣꯌꯥ, "ꯃꯥꯅꯤ ꯏꯆꯥꯊꯣꯏ" ꯍꯥꯏꯗꯨꯅ ꯃꯆꯥꯕꯨ ꯀꯣꯟꯁꯤꯜꯂꯝꯃꯤ꯫ ꯂꯝꯉꯥꯟꯕꯤꯁꯨ "ꯕꯕꯥ" ꯍꯥꯏꯅ ꯀꯧꯗꯨꯅ ꯀꯞꯄꯤ꯫ ꯃꯈꯣꯏ ꯌꯨꯝ ꯌꯧꯔꯛꯂꯦ꯫ ꯏꯕꯦꯝꯃ ꯅꯨꯡꯁꯤꯊꯣꯏꯕꯨ ꯎꯕꯗ, "ꯅꯍꯥꯟꯈꯩ ꯀꯥꯏꯗ ꯂꯩꯔꯨꯒꯦ? ꯏꯃꯥ ꯍꯣꯏꯕꯨ ꯅꯪꯅ ꯀꯔꯤꯝꯇ ꯅꯨꯡꯁꯤꯗ꯭ꯔꯕꯣ?" ꯅꯨꯡꯁꯤꯊꯣꯏꯁꯨ ꯀꯞꯄꯦ꯫ "ꯏꯃꯥ, ꯑꯩ ꯑꯃꯨꯛ ꯍꯟꯅ ꯏꯃꯥ ꯍꯣꯏꯕꯨ ꯊꯥꯗꯣꯛꯇꯨꯅ ꯆꯠꯂꯔꯣꯏꯌꯦ꯫" ꯏꯕꯦꯝꯃ, "ꯁꯤꯅ ꯏꯁꯨꯗꯨꯔꯥ?" ꯍꯪꯂꯛꯏ꯫ ꯅꯨꯡꯁꯤꯊꯣꯏ, "ꯃꯥꯅꯤ ꯏꯃꯥ꯫" ꯏꯕꯦꯝꯃ, ꯃꯁꯨꯕꯨ ꯄꯝꯗꯨꯅ, "ꯏꯁꯨꯗꯤ ꯌꯥꯝ ꯆꯥꯎꯔꯝꯃꯦꯗꯅ" ꯍꯥꯏꯔꯒ ꯄꯝꯃꯤ꯫ ꯏꯕꯦꯝꯃ, "ꯐꯔꯦ ꯐꯔꯦ, ꯐꯤꯔꯣꯜꯒ ꯍꯣꯡꯗꯣꯛꯑꯣ ꯂꯥꯎ" ꯍꯥꯏꯔꯒ ꯆꯪꯉꯛꯏ꯫ ꯏꯕꯦꯝꯃꯜꯒ ꯂꯝꯉꯥꯟꯕꯤꯒ ꯁꯥꯟꯅꯗꯨꯅ ꯂꯩ꯫ ꯅꯨꯡꯁꯤꯊꯣꯏ ꯆꯥꯛ ꯊꯣꯡꯂꯤ꯫ ꯂꯣꯌꯥ ꯆꯪꯂꯛꯑꯦ꯫ "ꯍꯌꯦꯡꯗꯒꯤꯗꯤ ꯅꯪꯅ ꯊꯣꯡꯕ ꯆꯥꯛ ꯆꯥꯔꯒ ꯑꯩ ꯑꯣꯐꯤꯁ ꯆꯠꯂꯅꯤꯀꯣ" ꯍꯥꯏꯔꯝꯃꯤ꯫ ꯑꯗꯨꯒ ꯇꯨꯡꯗꯒꯤ ꯀꯣꯜꯂꯛꯑꯝꯃꯤ꯫ ꯅꯨꯡꯁꯤꯊꯣꯏ, "ꯐꯪꯂꯅꯤ꯫ ꯑꯗꯣ ꯑꯉꯥꯡ ꯆꯪꯉꯛꯀꯅꯤ, ꯆꯣꯞꯆꯅꯤ, ꯏꯀꯥꯏꯗ ꯇꯧꯅꯨ꯫" ꯂꯣꯌꯥ, "ꯆꯪꯉꯛꯑꯣꯏ, ꯏꯃꯥꯒ ꯁꯥꯟꯅꯍꯧꯋꯦ꯫ ꯅꯪꯁꯦ ꯄꯦꯟꯅ ꯌꯦꯡꯖꯒꯦ" ꯍꯥꯏꯔꯛꯏ꯫ ꯅꯨꯡꯁꯤꯊꯣꯏ, "ꯇꯥꯅꯤꯡꯗꯦ, ꯆꯠꯂꯣ, ꯑꯩ ꯆꯥꯛ ꯂꯣꯏꯔꯦ" ꯍꯥꯏ꯫ ꯂꯣꯌꯥ, "ꯅꯪꯒꯤ ꯅꯥꯛꯇ ꯂꯩꯅꯤꯡꯉꯤꯕ, ꯆꯠꯅꯤꯡꯗꯦ꯫" ꯅꯨꯡꯁꯤꯊꯣꯏ, "ꯑꯗꯨꯗꯤ ꯐꯖꯅ ꯐꯝꯂ ꯂꯩꯌꯨ꯫ ꯑꯁꯤꯗ ꯑꯩ ꯊꯕꯛ ꯈꯔ ꯂꯣꯏꯁꯤꯟꯒꯦ꯫" ꯂꯣꯌꯥ, "ꯑꯩ ꯏꯆꯥꯊꯣꯏꯒ ꯏꯃꯥꯒ ꯆꯥꯛ ꯆꯥꯔꯨꯅꯕ ꯍꯥꯏꯔꯨꯒꯦ" ꯍꯥꯏꯔꯒ ꯊꯣꯛꯈ꯭ꯔꯦ꯫ ꯅꯨꯃꯤꯠꯇꯨꯃ ꯃꯈꯣꯏ ꯃꯔꯤ ꯆꯥꯛ ꯆꯥꯊꯣꯛꯑꯦ꯫ ꯆꯥꯛ ꯇꯣꯛꯂꯒ ꯃꯥꯒꯤ ꯃꯥꯒꯤ ꯀꯥꯗ ꯇꯨꯝꯕ ꯆꯪꯅꯈ꯭ꯔꯦ꯫ ꯂꯝꯉꯥꯟꯕꯤꯅ "ꯑꯩꯗꯤ ꯕꯣꯕꯣꯛꯀ ꯇꯨꯝꯃꯒꯦ" ꯍꯥꯏꯗꯨꯅ ꯅꯤꯡꯉꯥꯏ ꯇꯧꯔꯒ ꯏꯕꯦꯝꯃꯜꯒ ꯇꯨꯝꯍꯧꯏ꯫ ꯑꯁꯨꯝꯅ ꯅꯨꯃꯤꯠ ꯑꯃ ꯍꯧꯈ꯭ꯔꯦ꯫ ꯅꯣꯡꯉꯥꯜꯂꯦ꯫ ꯂꯣꯌꯥ ꯊꯕꯛ ꯆꯠꯅꯕ ꯆꯥꯛ ꯆꯥꯒꯦ ꯍꯥꯏꯔꯛꯑꯦ꯫ ꯂꯝꯉꯥꯟꯕꯤꯅ ꯃꯃꯥꯗ ꯆꯪꯉꯛꯑꯒ, "ꯃꯃꯥ, ꯃꯃꯥ, ꯑꯩ ꯆꯥꯛ ꯂꯥꯝꯃꯦ" ꯍꯥꯏꯔꯦ꯫ ꯃꯈꯣꯏ ꯄꯨꯟꯅ ꯆꯥꯛ ꯆꯥꯃꯤꯟꯅꯔꯦ꯫ ꯂꯣꯌꯥ ꯑꯣꯐꯤꯁ ꯂꯥꯛꯑꯦ꯫ ꯌꯥꯏꯐꯕꯤꯁꯨ ꯂꯩꯔꯝꯃꯤ꯫ ꯌꯥꯏꯐꯕꯤꯅ ꯂꯣꯌꯥ ꯎꯕꯗ, "ꯗꯥ ꯂꯣꯌꯥ ꯂꯥꯛꯀꯅꯤꯁꯨ ꯍꯥꯏꯔꯛꯇꯦꯅ" ꯍꯥꯏꯔꯒ ꯂꯣꯌꯥꯒꯤ ꯃꯅꯥꯛꯇ ꯐꯝꯊꯔꯛꯑꯦ꯫ ꯂꯣꯌꯥ ꯉꯁꯤꯗꯤ ꯃꯇꯥꯡ ꯆꯥꯔꯦ ꯈꯟꯗꯨꯅ ꯍꯥꯏꯔꯦ, "ꯌꯥꯏꯐꯕꯤ, ꯅꯪꯁꯦ ꯑꯉꯛꯄꯅꯤꯀꯣ꯫" ꯌꯥꯏꯐꯕꯤ, "ꯀꯩꯅꯣ, ꯑꯩ ꯒ꯭ꯌꯥꯟ ꯇꯥꯗ꯭ꯔꯦ" ꯍꯥꯏꯔꯦ꯫ ꯂꯣꯌꯥꯅ ꯁꯥꯎꯔꯒ, "ꯅꯪꯅ ꯑꯗꯨꯛ ꯀꯨꯏꯕꯁꯦ ꯅꯪꯅ ꯇꯧꯔꯛꯄ ꯊꯕꯛ ꯑꯩ ꯀꯔꯤꯒꯤ ꯈꯪꯂꯣꯏ? ꯅꯪꯅ ꯃꯔꯝ ꯑꯣꯏꯔꯒ ꯅꯨꯡꯁꯤꯊꯣꯏ ꯏꯕꯥꯅꯤ ꯀꯥꯏꯅꯍꯟꯕꯅꯤ꯫" ꯌꯥꯏꯐꯕꯤ ꯁꯥꯎꯔꯦ꯫ "ꯃꯔꯝꯗꯤ?" ꯂꯣꯌꯥ, "ꯃꯔꯝ ꯍꯥꯏꯕꯕꯨ ꯅꯪꯅ ꯑꯩꯒꯤ ꯁꯥꯁꯤꯟꯅꯕ ꯐꯣꯇꯣ ꯅꯨꯡꯁꯤꯊꯣꯏꯗ ꯎꯠꯂꯤ꯫ ꯃꯗꯨꯅ ꯃꯔꯝ ꯑꯣꯏꯔꯒ ꯂꯥꯞꯅꯍꯟꯕꯅꯤ꯫ ꯅꯪꯕꯨ ꯑꯩꯅ ꯈꯨꯠꯂꯥꯏ ꯑꯣꯏꯅ ꯁꯤꯖꯤꯟꯅꯕꯅꯦ ꯍꯥꯏꯕꯁꯦ ꯅꯁꯥꯗꯤ ꯈꯪꯖꯗ꯭ꯔꯦ꯫ ꯑꯗꯨꯕꯨ ꯉꯁꯤꯗꯤ ꯈꯪꯉꯨ" ꯍꯥꯏꯔꯛꯑꯦ꯫ "ꯅꯨꯄꯤ ꯑꯃ ꯑꯣꯏꯔꯗꯤ ꯅꯨꯄꯤꯒꯤ ꯊꯃꯣꯏ ꯄꯥꯜꯂꯨ꯫ ꯅꯪꯗꯤ ꯑꯗꯨꯁꯨ ꯅꯠꯇꯦ꯫ ꯃꯤꯒꯤ ꯏꯃꯨꯡ ꯊꯨꯒꯥꯏꯅꯕ ꯁꯤꯜꯂꯤꯗꯨꯕꯨ ꯀꯔꯤꯒꯤꯅꯣ ꯍꯥ? ꯃꯤꯅ ꯃꯃꯤꯠꯇꯒꯤ ꯃꯄꯤ ꯇꯥꯔꯒ ꯅꯪ ꯅꯨꯡꯉꯥꯏꯕ꯭ꯔꯣ? ꯍꯌꯦꯡ ꯅꯪꯅ ꯅꯌꯨꯝ ꯄꯥꯜꯂꯒ ꯅꯪꯉꯣꯟꯗꯁꯨ ꯃꯤꯅ ꯇꯧꯔꯛꯑꯗꯤ ꯅꯪ ꯅꯨꯡꯉꯥꯏꯒꯗ꯭ꯔꯣ? ꯑꯗꯨꯛ ꯆꯥꯎꯈꯠꯇꯕ" ꯍꯥꯏꯔꯦ꯫ ꯌꯥꯏꯐꯕꯤ ꯂꯣꯌꯥꯗ ꯂꯥꯜꯂꯦ ꯍꯥꯏꯔꯦ꯫ ꯑꯗꯨꯕꯨ ꯂꯣꯌꯥꯅꯗꯤ ꯅꯔꯥꯜꯗꯨꯒ ꯍꯥꯏꯔꯗꯤ ꯉꯥꯛꯄꯤꯐꯝ ꯊꯣꯛꯇꯦ꯫ ꯑꯗꯨꯕꯨ ꯅꯪ ꯅꯨꯄꯤꯅꯤ꯫ ꯅꯪ ꯅꯨꯄꯥ ꯑꯣꯏꯔꯝꯂꯗꯤ ꯅꯪ ꯈꯪꯒꯗꯕꯅꯤ ꯑꯩꯒꯤ ꯏꯒꯨꯟ꯫ ꯅꯪ ꯅꯁꯥꯅ ꯂꯥꯜꯂꯦ ꯈꯪꯖꯔꯤꯗꯣ ꯌꯥꯝ ꯐꯩ꯫ ꯃꯤꯅ ꯂꯥꯜꯂꯦ ꯍꯥꯏꯔꯛꯂꯕꯗ ꯑꯩ ꯉꯥꯛꯄꯤꯗꯕꯗꯤ ꯉꯝꯗꯦ꯫ ꯉꯁꯤꯗꯤ ꯅꯪꯕꯨ ꯉꯥꯛꯄꯤꯔꯕꯅꯤ ꯍꯥꯏꯔꯝꯂꯒ ꯁꯥꯎꯔꯒ ꯆꯠꯈꯤ꯫ ꯌꯥꯏꯐꯕꯤ ꯏꯀꯥꯏꯃꯟꯗꯅ ꯐꯝꯂꯒ ꯀꯞꯄꯦ꯫ ꯂꯣꯌꯥ ꯌꯨꯝ ꯌꯧꯔꯦ꯫ ꯑꯗꯨꯒ ꯃꯆꯥꯅꯨꯄꯤꯕꯨ ꯀꯧꯔꯦ꯫ "ꯂꯝꯉꯥꯟꯕꯤ, ꯅꯪ ꯀꯥꯏꯗ ꯂꯩꯒꯦ?" ꯂꯝꯉꯥꯟꯕꯤ ꯃꯄꯥꯒꯤ ꯈꯣꯟꯖꯦꯜ ꯇꯥꯕꯗ ꯆꯦꯟꯁꯤꯜꯂꯦ꯫ ꯑꯗꯨꯒ "ꯕꯕꯥ, ꯕꯕꯥ, ꯑꯩꯒꯤ ꯑꯆꯥꯄꯣꯠ ꯂꯩꯔꯛꯄ꯭ꯔꯥ?" ꯂꯣꯌꯥꯅ, "ꯂꯩꯔꯛꯇꯦ, ꯀꯥꯎꯔꯦ" ꯍꯥꯏꯔꯦ꯫ ꯂꯝꯉꯥꯟꯕꯤ ꯁꯥꯎꯔꯒ ꯂꯩ꯫ ꯂꯣꯌꯥꯅ ꯑꯆꯥꯄꯣꯠ ꯄꯨꯊꯣꯛꯇꯨꯅ ꯄꯤꯔꯛꯏ꯫ ꯂꯝꯉꯥꯟꯕꯤꯅ, "ꯂꯩꯔꯛꯏꯁꯤꯕꯨ" ꯍꯥꯏꯔꯒ ꯑꯆꯥꯄꯣꯠꯇꯣ ꯆꯥꯔꯝꯃꯤ꯫ ꯂꯣꯌꯥꯒ ꯅꯨꯡꯁꯤꯊꯣꯏꯒ ꯑꯁꯨꯝꯅ ꯍꯔꯥꯎꯅ ꯅꯨꯡꯉꯥꯏꯅ ꯄꯥꯃꯤꯟꯅꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤꯕꯨ ꯍꯧꯕꯗꯒꯤꯅ ꯂꯣꯏꯕ ꯐꯥꯎꯕꯗ ꯀꯃꯦꯟ ꯄꯤꯕꯤꯔꯛꯈꯤꯕ, ꯂꯥꯏꯛ ꯅꯝꯕꯤꯔꯛꯈꯤꯕ ꯑꯃꯗꯤ ꯁꯤꯌꯥꯔ ꯇꯧꯕꯤꯔꯛꯈꯤꯕ, ꯁꯄꯣꯔꯠ ꯇꯧꯕꯤꯔꯤꯕ ꯄꯨꯝꯅꯃꯛꯄꯨ ꯑꯔꯣꯏꯕꯗ ꯊꯥꯒꯠꯄ ꯐꯣꯡꯗꯣꯛꯆꯔꯤ꯫